ꯑꯩꯈꯣꯏ ꯏꯇꯥꯎ ꯁꯨꯅꯤꯜꯒ꯫ ꯑꯗꯣ ꯑꯩꯈꯣꯏꯅꯤꯁꯦ ꯑꯩꯈꯣꯏꯒꯤ ꯃꯍꯥꯗꯦꯕꯀꯤ ꯎꯃꯪ ꯂꯥꯏ ꯄꯥꯡꯍꯟꯕꯒꯤ ꯗꯣꯅꯦꯁꯟ ꯕꯣꯛꯁ ꯀꯥꯏꯕ ꯆꯠꯂꯤ꯫ ꯆꯍꯤꯒꯤ ꯗꯣꯅꯦꯁꯟ ꯕꯣꯛꯁꯁꯦ ꯀꯥꯏ, ꯍꯟꯗꯛꯀꯤꯁꯦ ꯈꯔ ꯂꯦꯠ ꯑꯣꯏꯔꯦ꯫ ꯑꯗꯣ ꯑꯩꯒ ꯏꯇꯥꯎ ꯁꯨꯅꯤꯜꯒ ꯍꯧꯖꯤꯛ ꯆꯠꯂꯤ ꯗꯣꯅꯦꯁꯟ ꯕꯣꯛꯁ ꯀꯥꯏꯕ꯫ ꯑꯗꯣ ꯑꯩꯈꯣꯏꯅꯤ ꯌꯧꯗꯣꯔꯦ꯫ ꯆꯍꯤꯒꯤ ꯑꯣꯏꯅ ꯀꯥꯏ꯫ ꯅꯪ ꯀꯩꯅꯣꯗꯤ ꯄꯨꯔꯛꯇ꯭ꯔꯣ? ꯕꯣꯛꯁ ꯀꯥꯏꯕꯒꯤ ꯈꯇꯥꯗꯣ? ꯈꯇꯥꯗꯣ ꯄꯨꯔꯛꯇ꯭ꯔꯣ? ꯀꯥꯏ ꯇꯧꯃꯤꯅꯣ? ꯑꯣ, ꯂꯥꯏꯒꯤ ꯕꯣꯛꯁ ꯀꯥꯏꯕ꯫ ꯂꯩꯔꯝꯒꯅꯤ꯫ ꯒꯨꯗ ꯃꯣꯔꯅꯤꯡ ꯃꯌꯥꯝ꯫ ꯑꯩꯈꯣꯏ ꯍꯧꯖꯤꯛ ꯀꯩꯅꯣ ꯇꯧꯔꯤ, ꯎꯃꯪ ꯂꯥꯏ ꯄꯥꯡꯍꯟꯕꯒꯤ ꯂꯥꯏꯒꯤꯀꯣ, ꯃꯍꯥꯗꯦꯕꯀꯤ ꯗꯣꯅꯦꯁꯟ ꯕꯣꯛꯁꯁꯦ ꯀꯥꯏꯕ ꯂꯩ꯫ ꯑꯁꯤꯒ ꯂꯩꯔꯦ ꯕꯣꯛꯁꯁꯦ꯫ ꯃꯁꯤ ꯀꯥꯏꯗꯣꯏꯁꯦ ꯀꯗꯣꯝꯗꯒꯤꯅꯣ ꯈꯪꯗꯦ, ꯆꯍꯤꯒꯤ ꯑꯣꯏꯅ ꯀꯥꯏ꯫ ꯍꯟꯗꯛꯁꯦ ꯏꯇꯥꯎꯒ ꯏꯇꯥꯎ ꯁꯨꯅꯤꯜꯒ ꯑꯩꯉꯣꯟꯗ ꯇꯥꯍꯧꯔꯦ꯫ ꯁꯤꯒꯤ ꯗꯥꯏꯇꯁꯦ ꯁꯤꯒꯩꯁꯦ ꯂꯩꯔꯦ, ꯆꯥꯕꯤ ꯅꯝꯐꯝ꯫ ꯅꯪ ꯀꯔꯤ ꯕꯦꯒꯀ ꯀꯔꯤꯝ ꯄꯨꯔꯛꯇ꯭ꯔꯣ? ꯑꯗꯨꯒ ꯍꯥꯞꯇꯣꯏꯔꯣ? ꯑꯗꯣ ꯃꯣꯏ ꯀꯩꯅꯣꯗꯨꯗꯤ, ꯈꯇꯥꯗꯣ ꯄꯨꯔꯛꯇ꯭ꯔꯣ? ꯆꯠꯂ ꯊꯤꯗꯣꯛꯑ ꯂꯣꯏꯔꯦ, ꯅꯠꯇ꯭ꯔꯥ? ꯗꯨꯀꯥꯟ ꯆꯠꯂ ꯊꯤꯗꯣꯛꯎꯔ ꯂꯣꯏꯔꯦ꯫ ꯑꯗꯣ ꯆꯍꯤꯒꯤꯗꯤ ꯌꯥꯝꯅꯗꯤ ꯗꯣꯅꯦꯁꯟ ꯕꯣꯛꯁ ꯀꯅꯥꯒꯨꯝꯕꯅ ꯂꯥꯏ ꯅꯤꯡꯕ ꯀꯩꯅꯣꯅ ꯊꯥꯗꯔꯝꯕ ꯃꯌꯥꯝꯗꯣ, ꯑꯗꯨ ꯀꯥꯏꯔꯒ ꯑꯩꯈꯣꯏ ꯂꯥꯏꯒꯤ ꯊꯕꯛꯇ ꯑꯃꯨꯛ ꯁꯤꯖꯤꯟꯅꯒꯗꯧꯅꯤ ꯄꯩꯁꯥꯁꯦ꯫ ꯆꯍꯤꯒꯤ ꯑꯃꯨꯛ ꯑꯃꯨꯛ ꯀꯥꯏꯔꯤꯝ꯫ ꯆꯍꯤꯒꯤꯔ, ꯊꯥꯒꯤꯔ? ꯑꯣꯏ, ꯊꯥꯒꯤꯔꯣ, ꯆꯍꯤꯒꯤꯔꯣ? ꯗꯥꯏꯔꯤꯗꯣ? ꯆꯍꯤꯒꯤꯅꯤ꯫ ꯆꯍꯤꯒꯤ ꯑꯣꯏꯔꯝ ꯇꯥꯔꯦ, ꯑꯩꯁꯨ ꯐꯖꯅ ꯍꯥꯏꯕ ꯉꯝꯗꯦ꯫ ꯉꯁꯤ ꯀꯩꯅꯣ ꯍꯥꯡꯗꯣꯛꯑꯒ ꯈꯪꯒꯅꯤ꯫ ꯃꯌꯥꯝ ꯁꯤꯁꯦ ꯂꯥꯏꯚ ꯑꯣꯏꯅ ꯊꯥꯖꯔꯦ꯫ ꯍꯌꯦꯡ ꯀꯅꯥꯒꯨꯝꯕꯅ ꯀꯩꯅꯣꯁꯨ ꯉꯥꯡꯕꯤꯗꯅꯕ, ꯂꯥꯏꯚ ꯑꯣꯏꯔꯒꯗꯤ ꯀꯔꯤꯝ ꯃꯥꯡꯅꯤꯡꯉꯥꯏ ꯂꯩꯇ꯭ꯔꯦ꯫ ꯈꯔꯗꯤ ꯇꯥꯔꯝꯃꯦ꯫ ꯂꯥꯏꯁꯦ ꯊꯥꯖꯗꯕꯗꯤ ꯅꯠꯇꯦ, ꯃꯤ ꯈꯔ ꯑꯗꯨꯝ ꯊꯥꯖꯅꯩ꯫ ꯊꯥꯖꯔꯝꯃꯤ꯫ ꯆꯨꯝꯃꯦ꯫ ꯀꯩ ꯆꯥꯎꯔꯥꯛꯅ ꯂꯩꯕ꯭ꯔꯥ? ꯃꯌꯥꯝ ꯃꯅꯨꯡꯗ ꯀꯌꯥꯃꯨꯛ ꯂꯩꯔꯝꯒꯅꯤ ꯍꯥꯏꯕꯤꯔꯛꯎꯅꯦ ꯀꯃꯦꯟꯇ꯫ ꯌꯥꯝꯗꯤ ꯂꯣꯏꯔꯦ꯫ ꯂꯣꯏꯔꯕꯣ? ꯀꯩꯅꯣꯝꯁꯨ ꯇꯥꯔꯤꯅꯦ, ꯑꯗꯨꯅ ꯀꯔꯤꯅꯣ? ꯃꯤꯁꯤꯡꯁꯦ ꯃꯊꯣꯡ ꯆꯥꯗꯕꯖꯥꯠꯅꯤ, ꯂꯥꯏꯒꯤ ꯁꯤꯒꯩꯁꯤꯒ ꯀꯩ ꯀꯩꯅꯣꯁꯨ ꯅꯝꯁꯤꯜꯂꯝꯃꯤ꯫ ꯀꯦꯔꯤ ꯕꯦꯒ ꯑꯃꯈꯛ ꯄꯨꯔꯛꯀꯦ, ꯂꯩꯇꯦ꯫ Good morning, sir. ꯑꯩꯈꯣꯏ ꯑꯣꯖꯥꯅꯤ, ꯍꯥꯟꯅꯒꯤ꯫ ꯌꯥꯎꯗ꯭ꯔꯕ? ꯁꯤꯒꯕꯨ ꯂꯩꯉꯣꯏꯒ ꯅꯝꯁꯤꯟꯒꯅꯤ ꯑꯩꯅ ꯅꯝꯁꯤꯜꯂꯤꯁꯦ ꯀꯔꯝꯕ? ꯂꯩꯉꯣꯏꯁꯤꯕꯨ ꯈꯪꯗꯦ ꯀꯗꯥꯏꯗꯒꯤ꯫ ꯑꯁꯤ ꯃꯤ ꯍꯥꯞꯆꯤꯜꯂꯝꯃꯤꯃꯤꯅꯦ꯫ ꯋꯥꯈꯜꯗꯤ, ꯋꯥꯈꯜ ꯀꯅꯥ ꯀꯅꯥ ꯌꯦꯡꯉꯨꯅꯦ, ꯀꯅꯥ ꯀꯅꯥ? ꯂꯩꯇꯕ꯭ꯔꯣ ꯀꯨꯅꯥ ꯀꯨꯅꯤ? ꯍꯥ? ꯂꯩ, ꯑꯁꯨꯝ ꯂꯩ, ꯑꯁꯨꯝ ꯂꯩ꯫ ꯆꯥꯟꯗꯤꯗ ꯉꯥꯏ ꯆꯦ ꯑꯃ ꯌꯥꯎꯗꯦ꯫ ꯆꯥꯟꯗꯤ ꯈꯔ ꯌꯥꯎꯔꯒꯗꯤ ꯂꯣꯏ ꯀꯣꯊꯣꯔꯛꯑꯣ꯫ ꯆꯥꯟꯗꯤ ꯑꯃ ꯌꯥꯎꯗ꯭ꯔꯦ꯫ ꯌꯥꯎꯗ꯭ꯔꯕꯣ? ꯌꯥꯎꯗ꯭ꯔꯒꯗꯤ ꯌꯥꯎꯗ꯭ꯔꯦ꯫ ꯆꯦꯗꯣ ꯂꯧꯊꯣꯔꯛꯑꯣꯅꯦ꯫ ꯀꯔꯤ ꯆꯦꯅꯣ ꯌꯥꯎꯋꯦꯗꯣ? ꯆꯦ ꯌꯥꯎꯗꯦꯗ꯫ ꯀꯩꯝ ꯌꯥꯎꯗ꯭ꯔꯦ ꯍꯥꯏꯔꯣ? ꯂꯣꯏ ꯂꯣꯏꯔꯦ꯫ ꯑꯩ ꯀꯦꯔꯤ ꯕꯦꯒ ꯑꯃꯈꯛ ꯄꯥꯏꯔꯛꯀꯦ, ꯂꯩꯇꯦ꯫ ꯃꯌꯥꯝ ꯑꯁꯤꯅꯤ꯫ ꯌꯥꯁꯦ꯫ ꯃꯁꯤꯡꯁꯦ ꯆꯠꯂ ꯁꯤꯒ ꯑꯗꯨꯝ ꯊꯤꯗꯣꯛꯑꯁꯤ꯫ ꯁꯦ, ꯁꯦ, ꯁꯤꯒ, ꯁꯤꯒ꯫ ꯃꯌꯥꯝ ꯍꯧꯖꯤꯛ ꯊꯤꯗꯣꯛꯆꯔꯒꯦ꯫ ꯃꯁꯤꯡꯁꯦ ꯀꯌꯥꯅꯣ ꯍꯥꯏꯅ꯫ ꯑꯩꯈꯣꯏꯒ ꯂꯣꯏꯅꯅ ꯑꯩꯈꯣꯏꯒꯤ ꯑꯍꯟ ꯑꯃ ꯌꯥꯎꯔꯤ, ꯈꯨꯟꯒꯤ ꯏꯕꯥꯏꯁꯤꯡꯅꯤ꯫ ꯃꯥ ꯑꯃ ꯌꯥꯎꯔꯤ꯫ ꯀꯩꯅꯣ ꯇꯧꯕꯩꯅꯤ꯫ ꯑꯗꯣ ꯍꯧꯖꯤꯛ ꯃꯁꯤꯡ ꯊꯤꯗꯣꯔꯛꯑꯒꯦ꯫ ꯑꯗꯨꯅꯤꯅ ꯋꯤꯠꯅꯦꯁ ꯂꯩꯕꯁꯦ ꯐꯠꯇ꯭ꯔꯣ? ꯁꯨꯡꯇꯥ ꯇꯥꯗ꯭ꯔꯦ꯫ 100, 10 ꯆꯠꯄꯤꯉꯩ ꯇꯣꯉꯥꯟꯅ ꯈꯟꯗꯣꯛ꯫ 500 ꯆꯠꯄꯤꯒꯗꯤ ꯇꯥꯔꯝꯗꯦꯅꯦ꯫ ꯆꯠꯂꯣ꯫ ꯍꯣꯏ, ꯍꯣꯏ꯫ ꯀꯌꯥꯃꯨꯛ ꯑꯣꯏꯅꯤ? 250ꯃꯨꯛ ꯑꯣꯏꯕ ꯌꯥꯏ꯫ ꯍꯟꯗꯛꯀꯤꯗꯤ ꯌꯥꯝꯗ꯭ꯔꯦ, ꯃꯊꯪꯒꯤꯗꯤ ꯃꯌꯥꯝꯅ ꯈꯔ ꯌꯥꯝ ꯌꯥꯝꯅ ꯊꯥꯗꯕꯤꯌꯨ꯫ ꯃꯊꯪꯒꯤ ꯕꯣꯛꯁ ꯀꯥꯏꯖꯕꯗ ꯑꯩꯈꯣꯏꯒꯤ ꯁꯨꯏꯅꯣ ꯃꯁꯤꯡꯁꯦ ꯈꯔ ꯍꯦꯟꯖꯕ ꯑꯣꯏꯖꯒꯦ꯫ 20000ꯃꯨꯛ ꯐꯪꯒꯦꯅꯦ꯫ ꯍꯥ? ꯇꯥꯕ ꯂꯥꯏ ꯈꯨꯔꯨꯝꯃꯣ ꯍꯥꯏꯕ꯫ ꯑꯗꯨꯅꯤ, ꯀꯩꯀꯩ ꯍꯥꯏꯗꯣꯏꯕ ꯑꯝꯇ ꯍꯥꯏꯔꯛꯑꯣꯁꯦ꯫ ꯃꯊꯪꯒꯤꯗ ꯑꯩꯈꯣꯏꯒꯤ ꯁꯦꯀ꯭ꯔꯦꯇꯔꯤꯅꯤ꯫ ꯃꯊꯪꯒꯤꯁꯦ ꯃꯌꯥꯝ ꯆꯪꯅ ꯈꯨꯟꯒꯤ ꯂꯥꯏꯅꯤ, ꯑꯗꯣ ꯃꯌꯥꯝꯅ ꯈꯔ ꯈꯔ ꯃꯇꯦꯡ ꯄꯥꯡꯗꯨꯅ ꯈꯨꯟꯒꯤ ꯂꯥꯏ ꯑꯁꯤꯒꯤ ꯆꯥꯎꯈꯠꯅꯕꯒꯤꯗꯃꯛꯇ ꯍꯌꯦꯡ ꯂꯥꯏ ꯍꯔꯥꯎꯕ ꯈꯪꯗꯦ, ꯂꯥꯏꯒꯤ ꯄꯨꯖꯥ ꯈꯪꯗꯦ, ꯌꯥ ꯃꯟꯗꯤꯔꯒꯤ ꯁꯦꯝ ꯁꯥꯒꯠꯄꯗ ꯃꯌꯥꯝ ꯃꯇꯦꯡ ꯑꯣꯏꯅꯕꯒꯤꯗꯃꯛꯇ ꯑꯗꯨ ꯁꯦꯟ ꯑꯁꯦ ꯃꯌꯥꯝꯅ ꯈꯔ ꯈꯔ ꯌꯥꯝ ꯌꯥꯝ ꯊꯥꯗꯗꯨꯅ ꯑꯩꯈꯣꯏꯗꯁꯨ ꯈꯔ ꯃꯇꯦꯡ ꯇꯧꯕꯤꯌꯨ꯫ ꯃꯁꯤ ꯑꯩꯈꯣꯏꯒꯤ ꯃꯇꯦꯡ ꯅꯠꯇꯦ, ꯃꯁꯤ ꯈꯨꯟꯒꯤꯅꯤ꯫ ꯑꯗꯣ ꯃꯌꯥꯝ ꯈꯔ ꯌꯥꯝ ꯌꯥꯝ ꯑꯣꯏꯅ ꯗꯣꯅꯦꯁꯟ ꯇꯧꯕꯤꯌꯨ꯫ ꯗꯣꯅꯦꯁꯟ ꯕꯣꯛꯁꯁꯦ ꯂꯥꯏꯒꯤꯅꯤ, ꯃꯌꯥꯝꯅ ꯂꯥꯏꯗ ꯊꯥꯖꯕꯤꯕ ꯇꯥꯔꯒꯗꯤ ꯄꯨꯝꯅꯃꯛ ꯀꯩꯅꯣ ꯇꯧꯗꯣꯏꯅꯤ꯫ ꯈꯔ ꯌꯥꯝ ꯌꯥꯝꯅ ꯗꯣꯅꯦꯁꯟ ꯇꯧꯕꯤꯌꯨ ꯂꯥꯏꯒꯤꯁꯤꯒ꯫ ꯑꯗꯣ ꯑꯩꯈꯣꯏꯅ ꯉꯁꯤ ꯇꯧꯖꯔꯤꯁꯦ ꯁꯨꯝꯇ ꯉꯁꯤꯗꯤ ꯄꯩꯁꯥ ꯌꯥꯝ ꯇꯥꯔꯝꯗ꯭ꯔꯦ, ꯀꯩꯁꯨꯝ ꯀꯥꯏꯗꯦ, ꯃꯊꯪꯗ ꯌꯥꯝ ꯇꯥꯒꯅꯤ ꯍꯥꯏꯅ ꯑꯩꯈꯣꯏ ꯈꯟꯖꯔꯦ꯫ ꯑꯗꯨꯅ ꯃꯌꯥꯝꯁꯤ ꯈꯔ ꯁꯤꯌꯥꯔ ꯇꯧꯕꯤꯌꯨ ꯂꯥꯏꯚꯁꯦ꯫ ꯑꯩꯈꯣꯏ ꯁ꯭ꯋꯥꯏꯗ ꯂꯣꯀꯦꯜꯗ ꯂꯩꯕ ꯃꯤ ꯌꯥꯎꯔꯒꯗꯤ ꯃꯊꯪꯗꯗꯤ ꯈꯔ ꯌꯥꯝ ꯌꯥꯝꯅ ꯄꯩꯁꯥ ꯇꯥꯔꯝꯅꯕ꯫ ꯑꯩꯈꯣꯏ ꯃꯁꯦꯟꯅ ꯇꯧꯗꯅ ꯀꯅꯥ ꯇꯧꯗꯣꯏꯅꯣ? ꯆꯨꯝꯃꯤ, ꯆꯨꯝꯃꯤ, ꯏꯌꯥꯝꯕ ꯂꯃꯥꯕꯝ, ꯆꯨꯝꯃꯤ꯫ ꯊꯥꯒꯠꯆꯔꯤ ꯀꯃꯦꯟ ꯇꯧꯕꯤꯕꯒꯤꯗꯃꯛ꯫ ꯁꯤ ꯑꯩꯈꯣꯏꯅ ꯈꯔ ꯁꯨꯃꯥꯏꯅ ꯇꯧꯗ꯭ꯔꯒꯗꯤ ꯑꯍꯟꯁꯤꯡꯗꯤ ꯑꯗꯨꯝ ꯑꯍꯟ ꯑꯣꯏꯁꯜꯂꯦ, ꯃꯈꯥ ꯇꯥꯕ ꯅꯍꯥꯔꯣꯜ ꯃꯌꯥꯝ ꯇꯧꯍꯧꯗ꯭ꯔꯗꯤ ꯁꯨꯝ ꯀꯩꯅꯣ ꯇꯧꯈꯤꯕꯩ ꯋꯥꯅꯤ꯫ ꯀꯩ ꯂꯝꯗꯅꯣ ꯏꯌꯥꯝꯕ? ꯑꯁꯤꯁꯦ ꯀꯩꯅꯣꯗꯅꯤ, ꯖꯥꯔꯤꯕꯣꯟꯗꯅꯤ, ꯖꯥꯔꯤꯕꯣꯟ ꯆꯤꯡꯕꯤꯜꯗ꯫ ꯏꯌꯥꯝꯕ ꯍꯥꯏꯒꯗ꯭ꯔꯥ, ꯏꯅꯥꯎ ꯑꯣꯏꯒꯗ꯭ꯔꯥ ꯈꯪꯗ꯭ꯔꯦ꯫ ꯁꯣꯝꯅ ꯀꯥꯏꯒꯤ ꯂꯥꯏꯚꯇ ꯆꯪꯉꯒ ꯀꯃꯦꯟ ꯇꯧꯕꯤꯔꯛꯄꯒꯤꯗꯃꯛ ꯊꯥꯒꯠꯆꯔꯤ꯫ ꯑꯗꯩꯗꯤ ꯁꯤꯗ 80, 420, 421꯫ 421? ꯌꯥꯝꯅꯕꯨ ꯇꯥꯔꯝꯃꯤꯅꯦ꯫ ꯅꯒꯥꯃꯄꯥꯜꯗꯩꯅꯤ ꯏꯌꯥꯝꯕ꯫ ꯑꯣ, ꯊꯥꯒꯠꯆꯔꯤ, ꯊꯥꯒꯠꯆꯔꯤ꯫ ꯑꯝꯇꯪ ꯐꯖꯅ ꯇꯣꯉꯥꯟ ꯇꯣꯉꯥꯟ ꯊꯤꯗꯣꯔꯛꯀꯗ꯭ꯔꯥ? ꯑꯃꯃꯝ ꯇꯧꯅ ꯑꯝꯇꯪ ꯊꯤꯗꯣꯛꯄꯤꯔꯣ, ꯍꯌꯦꯡ ꯀꯣꯟꯅ ꯀꯩꯅꯣ ꯇꯧꯗꯅꯕ꯫ ꯁꯤ ꯀꯩꯅꯣꯗꯁꯨ ꯂꯩꯍꯧꯔꯦꯀꯣ꯫ ꯃꯌꯥꯝ ꯑꯝꯇꯒ ꯊꯤꯖꯔꯛꯀꯦ꯫ 400ꯃꯨꯛ ꯇꯥꯏ ꯍꯥꯏꯔꯤ꯫ ꯑꯝꯇꯪ ꯊꯤꯗꯣꯛꯆꯔꯛꯀꯦ꯫ ꯃꯈꯥꯗ ꯌꯧꯕ 100, 20, 30, 40, 50, 60, 70, 80, 90, 100, 200 ꯁꯨꯔꯦ꯫ ꯑꯃ, ꯑꯅꯤ, ꯑꯍꯨꯝ, ꯃꯔꯤ, ꯃꯉꯥ, ꯇꯔꯨꯛ, ꯇꯔꯦꯠ, ꯅꯤꯄꯥꯜ, ꯃꯥꯄꯜ, 10, 300 ꯁꯨꯔꯦ꯫ 340, 340 ꯁꯨꯔꯦ꯫ ꯁꯤ 20 ꯁꯨꯔꯦ꯫ ꯁꯤ 30 ꯀꯣ꯫ 30꯫ ꯑꯗꯨꯗꯤ ꯁꯤ ꯌꯥꯎꯔꯤꯁꯦ ꯑꯃ, ꯑꯅꯤ, ꯑꯍꯨꯝ, ꯃꯔꯤ, ꯃꯉꯥ, ꯇꯔꯨꯛ, ꯇꯔꯦꯠ, ꯅꯤꯄꯥꯜ꯫ ꯑꯗꯨ ꯊꯤꯈ꯭ꯔꯦ, ꯑꯗꯨ ꯊꯤꯈ꯭ꯔꯦ꯫ ꯁꯤ ꯊꯤꯗ꯭ꯔꯤ꯫ ꯑꯩ ꯁꯤ ꯑꯗꯨꯝ ꯁꯤ 30 ꯁꯨꯔꯦꯅ꯫ ꯁꯤ ꯅꯤꯄꯥꯜ꯫ ꯑꯗꯨ ꯌꯥꯎꯈ꯭ꯔꯝꯃꯦꯕ꯫ ꯁꯤ ꯑꯩꯅ ꯊꯤꯕꯗ ꯌꯥꯎꯗꯦ꯫ ꯑꯣ, ꯑꯣ, ꯅꯪ ꯊꯤꯕꯗ ꯌꯥꯎꯗꯦ, ꯑꯩ ꯊꯤꯖꯤꯜꯂꯨ꯫ ꯑꯗꯨ ꯑꯣꯏꯔꯒꯗꯤ ꯅꯪ ꯑꯗꯨꯝ ꯊꯤꯔꯣ꯫ ꯁꯤ ꯂꯣꯏꯔꯦ, 27, 28, 29, 30, 31, 32, 33. 433. ꯍꯥ? 433. 433, 433. ꯃꯌꯥꯝ 433 ꯑꯣꯏꯔꯝꯃꯦ꯫ ꯎꯕꯗ ꯑꯩꯗꯤ 200 300 ꯈꯛꯇ ꯑꯣꯏꯒꯗ꯭ꯔꯥ ꯈꯜꯂꯤ, ꯌꯥꯝꯅꯕꯨ ꯑꯣꯏꯕꯤꯔꯝꯃꯦ꯫ ꯊꯥꯒꯠꯆꯔꯤ ꯃꯌꯥꯝꯁꯨ ꯊꯥꯗꯕꯤꯔꯝꯕꯩꯗꯃꯛ ꯗꯣꯅꯦꯁꯟ ꯕꯣꯛꯁꯇ꯫ ꯃꯌꯥꯝ ꯃꯊꯪꯗꯗꯤ ꯈꯔ ꯌꯥꯝ ꯌꯥꯝꯅ ꯂꯨꯄꯥ 500 500 ꯊꯥꯗꯒꯗꯕꯅꯤ ꯍꯧꯖꯤꯛ꯫ ꯅꯣꯏꯅ ꯌꯨꯝꯕꯨꯅꯤ, ꯈꯔ ꯌꯥꯝ ꯌꯥꯝ ꯊꯥꯗꯧꯅꯦ꯫ ꯑꯗꯣ ꯃꯌꯥꯝ ꯃꯊꯪꯗꯁꯨ ꯀꯩꯅꯣ ꯇꯧꯅꯕ, ꯃꯊꯪꯒꯤ ꯀꯥꯏꯕꯗ ꯑꯩꯈꯣꯏ ꯈꯔ ꯌꯥꯝꯅ ꯀꯥꯏꯕ ꯉꯝꯕ ꯑꯣꯏꯖꯒꯦ꯫ ꯀꯩꯅꯣꯁꯦ, ꯄꯩꯁꯥꯁꯦ ꯌꯥꯝꯅ ꯀꯩꯅꯣ ꯇꯧꯕ ꯑꯣꯏꯔꯒꯦ꯫ ꯑꯁꯤ ꯄꯩꯁꯥꯁꯦ ꯑꯩꯈꯣꯏ ꯑꯗꯨꯝ ꯂꯥꯏꯒꯤ ꯊꯕꯛꯇ ꯁꯤꯖꯤꯟꯅꯗꯣꯏꯅꯤ꯫ ꯑꯗꯨꯅꯤ꯫ ꯑꯇꯩꯗꯤ ꯀꯩ ꯀꯩ? ꯑꯇꯩ ꯃꯌꯥꯝ ꯑꯗꯨꯝ ꯃꯇꯦꯡ ꯄꯥꯡꯕꯤꯌꯨ꯫ ꯑꯦꯟ ꯑꯩꯈꯣꯏꯒꯤ ꯇꯧꯖꯔꯤꯕ ꯃꯌꯥꯝ ꯑꯁꯦ ꯃꯌꯥꯝꯅ ꯊꯥꯒꯠꯄꯤꯗꯨꯅ ꯑꯩꯈꯣꯏꯗꯁꯨ ꯈꯔ ꯆꯤꯡ ꯊꯧꯅꯥ ꯍꯥꯞꯄꯤꯌꯨ꯫ ꯁꯨꯃꯥꯏꯅ ꯇꯧꯅ ꯑꯅꯥ ꯑꯌꯦꯛ ꯌꯥꯎꯗꯅ ꯃꯌꯥꯝꯁꯨ ꯍꯤꯡꯃꯤꯟꯅꯁꯤ꯫ ꯑꯗꯨꯒ ꯂꯥꯏ ꯈꯨꯔꯨꯝꯕꯗꯤ ꯀꯥꯎꯃꯤꯟꯅꯗꯣꯏꯁꯤꯀꯣ ꯃꯌꯥꯝ꯫ ꯀꯥꯎꯕ ꯌꯥꯗꯦ, ꯂꯥꯏ ꯀꯥꯎꯕ ꯌꯥꯗꯦ꯫ ꯑꯩꯈꯣꯏꯅ ꯑꯃ ꯇꯧꯏ ꯍꯥꯏꯕ, ꯑꯩꯈꯣꯏꯒꯤ ꯄ꯭ꯔꯣꯕ꯭ꯂꯦꯝ ꯇꯥꯔꯒ ꯑꯩꯈꯣꯏꯅ ꯂꯥꯏꯁꯦ ꯅꯤꯡꯁꯤꯡꯕ꯫ ꯑꯁꯤꯁꯦ ꯑꯗꯨꯗꯤ ꯐꯠꯇꯦ꯫ ꯌꯥꯗꯦ꯫ ꯂꯥꯏꯁꯦ ꯅꯨꯡꯉꯥꯏ ꯃꯇꯝꯗꯁꯨ, ꯍꯔꯥꯎ ꯃꯇꯝꯗꯁꯨ ꯂꯥꯏ ꯅꯤꯡꯁꯤꯡꯕ, ꯅꯠꯇ꯭ꯔꯥ? ꯃꯥꯅꯤ꯫ ꯑꯩꯈꯣꯏꯅ ꯑꯋꯥꯕ ꯇꯥꯔꯒꯇ ꯂꯥꯏ ꯅꯤꯡꯁꯤꯡꯉꯦꯕ꯫ ꯑꯁꯤ ꯐꯠꯇꯦꯕ꯫ ꯑꯗꯨ ꯌꯥꯗꯦ, ꯑꯗꯨ ꯌꯥꯗꯦ꯫ ꯅꯣꯡꯃꯒꯤ ꯈꯤꯇꯪꯇ ꯑꯣꯏꯔꯁꯨ ꯂꯥꯏꯒꯤꯁꯨ ꯃꯇꯝ ꯀꯥꯏꯊꯣꯛꯄꯒꯤ ꯃꯊꯧꯅꯦ꯫ ꯏꯁꯣꯔꯒꯤ ꯑꯣꯏꯕ꯫ ꯑꯗꯨꯅꯤ ꯃꯌꯥꯝ, ꯑꯗꯣ ꯉꯁꯤꯒꯤꯁꯦ ꯐꯥꯏꯅꯦꯜꯂꯤ ꯀꯥꯎꯟ ꯀꯌꯥ ꯑꯣꯏꯔꯤꯕ? 433꯫ 433 ꯈꯔ ꯑꯩꯈꯣꯏ ꯀꯂꯦꯛꯁꯟ ꯇꯧꯖꯔꯦ, ꯗꯣꯅꯦꯁꯟ ꯕꯣꯛꯁ ꯂꯧꯊꯣꯛꯄꯗꯒꯤ ꯊꯨꯒꯥꯏꯔꯒ꯫ ꯑꯗꯣ ꯃꯊꯪꯒꯤ ꯆꯍꯤꯗꯗꯤ ꯁꯤꯗꯩ ꯍꯦꯟꯅ ꯐꯪꯕ ꯑꯣꯏꯖꯔꯒꯦ ꯍꯥꯏꯔꯒ ꯃꯌꯥꯝ ꯉꯁꯤꯒꯤ ꯂꯥꯏꯚꯁꯦ ꯂꯣꯏꯁꯤꯟꯖꯔꯒꯦ꯫ ꯋꯥꯁꯦ ꯉꯥꯡꯕ ꯑꯩꯈꯣꯏꯁꯨ ꯁꯨꯝ ꯍꯩꯖꯤꯜꯂꯛꯑꯦ꯫